ꯑꯍꯥꯟꯕꯗ ꯌꯥꯝꯅ ꯃꯔꯨ ꯑꯣꯏꯕ ꯑꯞꯗꯦꯠ ꯈꯔ ꯊꯝꯖꯒꯦ꯫ ꯅꯥꯒꯥ ꯃꯩꯇꯩꯅ ꯄꯨꯜꯂꯕꯗꯤ ꯅꯨꯄꯤ ꯂꯣꯟꯕ ꯃꯌꯥꯝꯗꯣ ꯀꯔꯤꯃꯠꯇ ꯇꯧꯕ ꯉꯝꯂꯣꯏ, ꯃꯤꯍꯥꯠꯄ ꯐꯥꯕ ꯉꯝꯗ꯭ꯔꯒ ꯕꯖꯥꯔꯗ ꯍꯨꯏꯁꯜ ꯄꯤꯠ ꯄꯤꯠ ꯈꯣꯡꯂꯒ ꯆꯠꯂꯤ, ꯏꯀꯥꯏꯗ꯭ꯔꯣ? ꯆꯤꯐ ꯃꯤꯅꯤꯁꯇꯔꯁꯨ ꯕꯖꯥꯔꯗ ꯍꯨꯏꯁꯜ ꯈꯣꯡꯂꯒ ꯄꯤꯠ ꯄꯤꯠ ꯆꯠꯂꯗꯤ ꯑꯐꯕ ꯑꯣꯏꯔꯣꯏ꯫ ꯑꯩꯈꯣꯏꯁꯨ ꯃꯇꯝ ꯂꯥꯛꯈꯤꯒꯅꯤ꯫ ꯑꯩꯈꯣꯏꯒꯤ ꯂꯥꯛꯄꯗ ꯏꯂꯤꯒꯦꯜ ꯏꯃꯤꯒ꯭ꯔꯦꯟ ꯔꯤꯐ꯭ꯌꯨꯖꯤꯁꯤꯡ ꯋꯥꯏ ꯁꯤꯠꯄꯒꯨꯝ ꯁꯤꯠꯇꯣꯛꯀꯅꯤ, ꯑꯁꯥꯡ ꯀꯁꯥꯔ꯫ ꯑꯗꯨꯒ ꯃꯊꯪꯒꯤ ꯑꯞꯗꯦꯠ ꯑꯁꯤꯅ CM Khemchand ꯉꯁꯤ ꯁꯦꯅꯥꯄꯇꯤꯗ ꯊꯨꯡꯈ꯭ꯔꯦ, ꯅꯥꯒꯥꯒꯤ CSOꯒ ꯎꯅꯒꯗꯧꯔꯤ, ꯍꯜꯂꯛꯄꯗ ꯀꯨꯀꯤꯒꯁꯨ ꯎꯅꯔꯛꯄ ꯌꯥꯏ ꯍꯥꯏꯔꯤ꯫ ꯐꯥꯈꯤꯕ ꯅꯥꯒꯥ ꯇꯔꯨꯛ ꯇꯝꯊꯤꯅ ꯍꯥꯠꯈꯤꯕ ꯄꯨꯂꯤꯁ ꯄꯥꯔꯁꯣꯅꯦꯜ ꯑꯃꯗꯤ ꯋꯥꯍꯪ ꯄꯥꯎꯍꯪ ꯇꯧꯈ꯭ꯔꯦ꯫ ꯀꯣꯟꯁꯥ ꯈꯨꯜꯒꯤ ꯂꯤꯌꯥꯡꯃꯩ ꯅꯥꯒꯥ ꯇꯔꯨꯛ ꯐꯥꯗꯨꯅ ꯄꯨꯈ꯭ꯔꯒ ꯇꯝꯊꯤꯅ ꯍꯥꯠꯈꯤꯕ ꯊꯧꯗꯣꯛꯀ ꯃꯔꯤ ꯂꯩꯅꯅ ꯀꯥꯡꯄꯣꯛꯄꯤ ꯄꯨꯂꯤꯁꯀꯤ ꯄꯥꯔꯁꯣꯅꯦꯜ ꯑꯃ ꯋꯥꯍꯪ ꯄꯥꯎꯍꯪ ꯇꯧꯈ꯭ꯔꯦ ꯍꯥꯏꯅ ꯒꯣꯚꯔꯟꯃꯦꯟꯠꯀꯤ ꯁꯦꯅꯤꯌꯔ ꯑꯣꯐꯤꯁꯤꯌꯦꯜ ꯑꯃꯅ ꯐꯣꯡꯗꯣꯔꯛꯂꯤ꯫ ꯍꯧꯈꯤꯕ ꯃꯦ 13ꯗ ꯀꯥꯡꯄꯣꯛꯄꯤ ꯗꯤꯁꯇ꯭ꯔꯤꯛꯀꯤ ꯀꯣꯟꯁꯥ ꯈꯨꯜꯒꯤ ꯃꯤ 18 ꯊꯪꯅꯅ ꯂꯩꯕ ꯂꯥꯏꯂꯣꯟ ꯋꯥꯏꯐꯩ ꯈꯨꯟꯗ ꯐꯥꯈ꯭ꯔꯒ ꯃꯦ 15ꯗ ꯑꯉꯥꯡ ꯑꯃ ꯌꯥꯎꯅ ꯅꯨꯄꯤ 12 ꯊꯥꯗꯣꯔꯛꯂꯒ ꯅꯨꯄꯥ ꯇꯔꯨꯛ ꯊꯥꯗꯣꯔꯛꯈꯤꯗꯕꯅꯤ꯫ ꯊꯥꯗꯣꯔꯛꯈꯤꯕ ꯅꯨꯄꯤ ꯑꯃꯗꯤ ꯑꯉꯥꯡ 12ꯗꯨꯒꯤ ꯃꯅꯨꯡꯗꯒꯤ ꯈꯔꯅ ꯅꯨꯄꯥ ꯇꯔꯨꯛ ꯑꯗꯨꯒ ꯀꯣꯟꯅꯅ ꯃꯈꯣꯏꯕꯨ ꯂꯥꯏꯂꯣꯟ ꯋꯥꯏꯐꯩꯗꯒꯤ ꯐꯥꯔꯒ ꯈꯨꯠꯂꯥꯏ ꯄꯥꯏꯕꯁꯤꯡꯗ ꯁꯤꯟꯅꯈꯤꯕ ꯑꯗꯨꯗ ꯄꯨꯂꯤꯁ ꯄꯥꯔꯁꯣꯅꯦꯜ ꯑꯃ ꯌꯥꯎꯏ ꯍꯥꯏꯅ ꯐꯣꯡꯗꯣꯛꯄꯇ ꯅꯠꯇꯅ ꯄꯨꯂꯤꯁ ꯄꯥꯔꯁꯣꯅꯦꯜ ꯑꯗꯨꯗ ꯅꯠꯇꯅ ꯃꯈꯣꯏꯕꯨ ꯐꯥꯕꯗ ꯌꯥꯎꯈꯤꯕ ꯂꯥꯏꯂꯣꯟ ꯋꯥꯏꯐꯩꯒꯤ ꯃꯤ ꯃꯌꯥꯝꯒꯤ ꯃꯃꯤꯡ ꯄꯨꯂꯤꯁ ꯑꯃꯗꯤ ꯃꯔꯤ ꯂꯩꯅꯕꯁꯤꯡꯗ ꯄꯤꯈꯤꯕꯅꯤ꯫ ꯀꯣꯟꯁꯥ ꯈꯨꯟꯒꯤ ꯄꯥꯁꯇꯔ ꯑꯅꯤ ꯌꯥꯎꯅ ꯂꯤꯌꯥꯡꯃꯩ ꯅꯥꯒꯥ ꯇꯔꯨꯛ ꯐꯥꯔꯒ ꯌꯥꯝꯅ ꯇꯝꯊꯤꯅ ꯍꯥꯠꯂꯕ ꯍꯛꯆꯥꯡꯁꯤꯡ ꯍꯧꯈꯤꯕ ꯖꯨꯟ 10ꯗ ꯐꯪꯈꯤꯕ ꯑꯗꯨꯗ ꯄꯨꯂꯤꯁ ꯄꯥꯔꯁꯣꯅꯦꯜ ꯑꯗꯨ ꯆꯦꯟꯅꯩ ꯍꯥꯏꯕꯒꯤ ꯋꯥꯐꯝ ꯂꯥꯛꯄ ꯃꯔꯛꯇ ꯍꯧꯈꯤꯕ ꯅꯨꯃꯤꯠ ꯈꯔꯅꯤꯒꯤ ꯄꯨꯂꯤꯁ ꯄꯥꯔꯁꯣꯅꯦꯜ ꯑꯗꯨ ꯋꯥꯍꯪ ꯄꯥꯎꯍꯪ ꯆꯠꯊꯈꯤꯕꯅꯤ꯫ ꯑꯣꯐꯤꯁꯤꯌꯦꯜ ꯑꯗꯨꯅ ꯍꯥꯏ, ꯍꯧꯖꯤꯛ ꯊꯤꯒꯠꯄꯒꯤ ꯊꯕꯛꯁꯤꯡ ꯆꯠꯊꯔꯤ꯫ ꯄꯨꯂꯤꯁ ꯄꯥꯔꯁꯣꯅꯦꯜ ꯑꯗꯨꯅ ꯀꯔꯤ ꯀꯔꯤ ꯇꯧꯈꯤ ꯍꯥꯏꯕ ꯆꯞ ꯆꯥꯅ ꯈꯪꯗꯣꯛꯀꯗꯕ ꯋꯥꯠꯂꯤ꯫ ꯐꯥꯖꯤꯜꯂꯨꯔꯒ ꯊꯥꯗꯣꯔꯛꯈꯤꯕ ꯅꯨꯄꯤꯁꯤꯡ ꯑꯗꯨꯅ ꯄꯨꯂꯤꯁꯇ ꯄꯤꯕ ꯁ꯭ꯇꯦꯠꯃꯦꯟ ꯑꯃꯗ ꯃꯈꯣꯏꯕꯨ ꯐꯥꯕꯗ ꯄꯨꯂꯤꯁ ꯄꯥꯔꯁꯣꯅꯦꯜ ꯑꯃ ꯌꯥꯎꯏ ꯍꯥꯏꯅ ꯐꯣꯡꯗꯣꯔꯛꯈꯤꯕ ꯑꯗꯨꯒꯤ ꯃꯈꯥ ꯇꯥꯕ ꯂꯧꯈꯠꯂꯛꯄ ꯊꯕꯛꯇ ꯄꯨꯂꯤꯁ ꯄꯥꯔꯁꯣꯅꯦꯜ ꯑꯗꯨ ꯋꯥꯍꯪ ꯄꯥꯎꯍꯪ ꯇꯧꯕꯅꯤ ꯍꯥꯏꯅꯁꯨ ꯁꯦꯅꯤꯌꯔ ꯑꯣꯐꯤꯁꯤꯌꯦꯜ ꯑꯗꯨꯅ ꯐꯣꯡꯗꯣꯛꯈꯤ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯀꯣꯠꯂꯦꯟ ꯑꯃꯁꯨꯡ ꯀꯣꯠꯖꯤꯝꯒꯤ ꯃꯔꯛꯇ ꯂꯩꯕ ꯃꯐꯝ ꯑꯃꯗ ꯃꯁꯛ ꯈꯪꯗꯕꯁꯤꯡꯅ ꯃꯦ 13ꯗ ꯆꯠꯊꯔꯛꯄ ꯑꯦꯝꯕꯨꯁ ꯑꯃꯗ ꯊꯥꯗꯧ ꯑꯍꯨꯝ ꯂꯩꯈꯤꯗꯕ ꯃꯇꯨꯡꯗ ꯀꯥꯡꯄꯣꯛꯄꯤꯒꯤ ꯂꯥꯏꯂꯣꯟ ꯋꯥꯏꯐꯩꯗ ꯅꯥꯒꯥ 18 ꯑꯃꯁꯨꯡ ꯑꯇꯣꯞꯄ ꯃꯐꯝ ꯑꯃꯗꯒꯤ ꯅꯥꯒꯥꯂꯦꯟꯗꯒꯤ ꯂꯥꯛꯈꯤꯕ ꯅꯥꯒꯥ ꯑꯅꯤ ꯀꯨꯀꯤꯁꯤꯡꯅ ꯐꯥꯖꯤꯟꯈꯤꯕꯅꯤ꯫ ꯅꯨꯃꯤꯠ ꯑꯗꯨꯃꯛꯇꯗ ꯁꯦꯅꯥꯄꯇꯤꯒꯤ ꯇꯣꯉꯥꯟ ꯇꯣꯉꯥꯟꯕ ꯃꯐꯝꯁꯤꯡꯗ ꯀꯨꯀꯤ 28 ꯅꯥꯒꯥꯁꯤꯡꯅ ꯐꯥꯖꯤꯟꯈꯤꯕꯅꯤ꯫ ꯐꯥꯖꯤꯟꯈꯤꯕꯁꯤꯡꯒꯤ ꯃꯅꯨꯡꯗ ꯀꯣꯟꯁꯥ ꯈꯨꯟꯒꯤ ꯅꯨꯄꯤ ꯑꯃꯁꯨꯡ ꯑꯉꯥꯡ ꯑꯃ ꯄꯨꯟꯅ 12 ꯑꯃꯁꯨꯡ ꯅꯥꯒꯥꯂꯦꯟꯗꯒꯤ ꯂꯥꯛꯈꯤꯕ ꯅꯥꯒꯥ ꯑꯅꯤ ꯀꯨꯀꯤꯁꯤꯡꯅ ꯊꯥꯗꯣꯔꯛꯄꯒ ꯂꯣꯏꯅꯅ ꯅꯥꯒꯥꯁꯤꯡꯅ ꯐꯥꯖꯤꯟꯈꯤꯕ ꯀꯨꯀꯤ 28ꯒꯤ ꯃꯅꯨꯡꯗ 14 ꯊꯥꯗꯣꯔꯛꯈꯤꯕꯅꯤ꯫ ꯊꯥꯗꯣꯛꯇꯅ ꯂꯩꯕꯁꯤꯡꯒꯤ ꯃꯅꯨꯡꯗ ꯍꯧꯈꯤꯕ ꯖꯨꯟ 9ꯗ ꯅꯥꯒꯥꯁꯤꯡꯅ ꯐꯥꯖꯤꯟꯗꯨꯅ ꯊꯝꯂꯝꯕ 14 ꯊꯥꯗꯣꯔꯛꯂꯕ ꯃꯇꯨꯡ ꯖꯨꯟ 10ꯗ ꯀꯨꯀꯤꯁꯤꯡꯅ ꯐꯥꯖꯤꯟꯗꯨꯅ ꯊꯝꯈꯤꯕ ꯃꯤꯑꯣꯏ ꯇꯔꯨꯛ, ꯊꯥꯡꯅ ꯃꯀꯛ ꯃꯀꯛ ꯀꯛꯇꯨꯅ ꯍꯥꯠꯂꯕ ꯍꯛꯆꯥꯡꯁꯤꯡ ꯑꯣꯏꯅ ꯐꯪꯈꯤꯕꯅꯤ꯫ ꯌꯥꯝꯅ ꯊꯤꯅ ꯍꯥꯠꯂꯕ ꯍꯛꯆꯥꯡꯁꯤꯡ ꯑꯣꯏꯅ ꯐꯪꯈꯤꯕ ꯇꯔꯨꯛꯀ ꯄꯨꯟꯅ ꯐꯥꯃꯤꯟꯅꯔꯨꯕꯗꯒꯤ ꯍꯥꯟꯅ ꯊꯥꯗꯣꯔꯛꯈꯤꯕ ꯅꯨꯄꯤꯁꯤꯡꯅ ꯃꯈꯣꯏꯕꯨ ꯐꯥꯕꯗ ꯆꯦꯟꯅꯕꯁꯤꯡ ꯃꯁꯛ ꯇꯥꯛꯂꯕꯁꯨ ꯃꯈꯣꯏꯒꯤ ꯃꯊꯛꯇ ꯊꯕꯛ ꯂꯧꯈꯠꯇꯦ ꯑꯃꯗꯤ ꯃꯤꯍꯥꯠ ꯑꯗꯨꯗ ꯆꯦꯟꯅꯕꯁꯤꯡꯒꯤ ꯃꯊꯛꯇ ꯊꯕꯛ ꯂꯧꯈꯠꯇꯦ ꯍꯥꯏꯕ ꯋꯥꯐꯝꯗ ꯊꯥ ꯑꯁꯤꯒꯤ 11ꯗꯒꯤ ꯖꯦꯅꯤꯝꯁꯇ ꯊꯝꯂꯛꯄ ꯍꯛꯆꯥꯡꯁꯤꯡ ꯂꯧꯗꯅ ꯂꯩꯔꯤ꯫ ꯐꯥꯖꯤꯜꯂꯒ ꯊꯝꯅꯈꯤꯕꯁꯤꯡꯒꯤ ꯃꯅꯨꯡꯗ ꯑꯇꯩꯅ ꯂꯣꯏꯅ ꯊꯥꯗꯣꯔꯛꯂꯒ ꯅꯥꯒꯥ ꯇꯔꯨꯛ ꯇꯝꯊꯤꯅ ꯍꯥꯠꯈꯤꯕ ꯑꯗꯨꯗ ꯑꯀꯟꯕ ꯏꯔꯥꯡ ꯍꯧꯔꯛꯈꯤꯕ ꯃꯔꯛꯇ ꯁ꯭ꯇꯦꯠ ꯒꯣꯚꯔꯟꯃꯦꯟꯠꯅ ꯊꯧꯗꯣꯛ ꯑꯁꯤꯒꯤ ꯃꯇꯥꯡꯗ ꯊꯤꯒꯠꯄꯒꯤ ꯊꯕꯛ ꯅꯦꯁꯅꯦꯜ ꯏꯟꯚꯦꯁꯇꯤꯒꯦꯁꯟ ꯑꯦꯖꯦꯟꯁꯤꯁꯤꯡꯗ ꯁꯤꯟꯅꯈꯤꯕꯅꯤ꯫ ꯍꯧꯖꯤꯛ ꯐꯥꯎꯕꯒꯤ ꯑꯣꯏꯅ ꯃꯤ ꯐꯥꯈꯤꯕ ꯑꯃꯗꯤ ꯐꯥꯈꯤꯕꯁꯤꯡ ꯍꯥꯠꯈꯤꯕ ꯑꯁꯤꯒꯤ ꯃꯇꯥꯡꯗ ꯁ꯭ꯇꯦꯠ ꯄꯨꯂꯤꯁ ꯑꯃꯗꯤ NIAꯅ ꯆꯦꯟꯅꯕ ꯐꯥꯕꯒꯤ ꯄꯥꯎ ꯂꯩꯇ꯭ꯔꯤ꯫ ꯊꯥꯗꯣꯔꯛꯈꯤꯕ ꯅꯨꯄꯤꯁꯤꯡꯅ ꯃꯃꯤꯡ ꯄꯤꯈꯤꯕ ꯃꯈꯣꯏꯕꯨ ꯐꯥꯕꯗ ꯆꯦꯟꯅꯕꯁꯤꯡ ꯍꯧꯖꯤꯛ ꯐꯥꯎꯕ ꯐꯥꯕ ꯅꯠꯇ꯭ꯔꯒꯅ ꯋꯥꯍꯪ ꯄꯥꯎꯍꯪ ꯇꯧꯗꯦ ꯍꯥꯏꯅ ꯅꯨꯄꯤꯁꯤꯡꯗꯨꯇ ꯅꯠꯇꯅ ꯃꯤꯌꯥꯝ ꯑꯃꯗꯤ ꯇꯣꯉꯥꯟ ꯇꯣꯉꯥꯟꯕ ꯅꯨꯄꯤꯁꯤꯡꯅ ꯄꯦꯟꯗꯕ ꯐꯣꯡꯗꯣꯛꯄꯒ ꯂꯣꯏꯅꯅ ꯅꯥꯒꯥꯁꯤꯡꯒꯤ ꯃꯔꯨꯑꯣꯏꯕ ꯂꯨꯞ ꯑꯃ ꯑꯣꯏꯔꯤꯕ ꯏꯟꯇꯔ ꯗꯤꯁꯇ꯭ꯔꯤꯛ ꯏꯀꯣꯅꯣꯃꯤꯛ ꯕ꯭ꯂꯣꯀꯦꯠ ꯆꯠꯊꯗꯨꯅ ꯂꯩꯔꯤ꯫ ꯅꯥꯒꯥ ꯑꯃꯁꯨꯡ ꯀꯨꯀꯤꯁꯤꯡꯒꯤ ꯃꯔꯛꯇ ꯂꯩꯔꯤꯕ ꯑꯀꯟꯕ ꯃꯑꯣꯡꯗ ꯍꯥꯠꯅ ꯁꯨꯅꯕ ꯌꯥꯎꯕ ꯍꯧꯖꯤꯛ ꯆꯠꯊꯔꯤꯕ ꯃꯇꯝ ꯀꯛꯇꯕ ꯏꯟꯇꯔ ꯗꯤꯁꯇ꯭ꯔꯤꯛ ꯏꯀꯣꯅꯣꯃꯤꯛ ꯕ꯭ꯂꯣꯀꯦꯠ ꯑꯃꯗꯤ ꯍꯧꯈꯤꯕ ꯆꯍꯤ 2023ꯒꯤ ꯃꯦ 3ꯗ ꯆꯨꯔꯥꯆꯥꯟꯄꯨꯔꯗꯒꯤ ꯍꯧꯔꯛꯇꯨꯅ ꯃꯊꯪ ꯃꯊꯪ ꯁꯟꯗꯣꯔꯛꯈꯤꯕ ꯏꯔꯥꯡꯅ ꯃꯔꯝ ꯑꯣꯏꯗꯨꯅ ꯀꯨꯀꯤ ꯅꯠꯇꯕ ꯐꯨꯔꯨꯞꯁꯤꯡꯅ ꯌꯣꯝꯁꯤꯟꯗꯨꯅ ꯂꯩꯕ ꯀꯥꯡꯄꯣꯛꯄꯤ ꯗꯤꯁꯇ꯭ꯔꯤꯛꯇꯤ ꯍꯥꯏꯅꯤꯡꯉꯥꯏ ꯂꯩꯇꯅ ꯑꯋꯥꯕ ꯐꯤꯕꯝ ꯃꯥꯌꯣꯛꯅꯗꯨꯅ ꯅꯣꯡꯃꯒꯤ ꯃꯊꯧ ꯇꯥꯕ ꯄꯣꯠꯂꯝꯁꯤꯡ ꯃꯃꯜ ꯇꯥꯡꯕꯒꯤ ꯃꯊꯛꯇ ꯅꯤꯡꯊꯤ ꯅꯨꯡꯉꯥꯏꯅ ꯐꯪꯗ꯭ꯔꯕꯅꯤ꯫ ꯀꯥꯡꯄꯣꯛꯄꯤ ꯗꯤꯁꯇ꯭ꯔꯤꯛꯇ ꯕ꯭ꯂꯣꯀꯦꯠꯅ ꯑꯊꯟꯕ LPG cylinder ꯑꯃꯒꯤ ꯃꯃꯜ ꯂꯨꯄꯥ 5,000, ꯀꯤꯂꯣꯒ꯭ꯔꯥꯝ 50ꯒꯤ ꯁꯨꯄꯔꯐꯥꯏꯟ ꯆꯦꯡ ꯑꯃꯒꯤ ꯃꯃꯜꯅ ꯂꯨꯄꯥ 3,000, ꯄꯦꯇ꯭ꯔꯣꯜ ꯂꯤꯇꯔ ꯑꯃꯒꯤ ꯃꯃꯜ ꯂꯨꯄꯥ 350, ꯗꯤꯖꯜ ꯂꯤꯇꯔ ꯑꯃꯒꯤ ꯃꯃꯜ ꯂꯨꯄꯥ 250 ꯑꯃꯗꯤ ꯍꯋꯥꯏ ꯀꯤꯂꯣꯒ꯭ꯔꯥꯝ ꯑꯃꯒꯤ ꯃꯃꯜ ꯌꯥꯝꯗ꯭ꯔꯕꯗ ꯂꯨꯄꯥ 150 ꯌꯧꯈ꯭ꯔꯕꯅꯤ꯫ ꯀꯥꯡꯄꯣꯛꯄꯤ ꯗꯤꯁꯇ꯭ꯔꯤꯛꯇ ꯇꯥꯏꯅꯔꯤꯕ ꯁꯦꯅꯥꯄꯇꯤ ꯗꯤꯁꯇ꯭ꯔꯤꯛ ꯑꯃꯁꯨꯡ ꯅꯣꯅꯦ, ꯇꯃꯦꯡꯂꯣꯡ ꯑꯃꯗꯤ ꯎꯈ꯭ꯔꯨꯜ ꯗꯤꯁꯇ꯭ꯔꯤꯛ ꯅꯥꯒꯥꯁꯤꯡꯅ ꯅꯝꯅ ꯈꯨꯟꯗꯥꯕꯅꯤ ꯑꯃꯗꯤ ꯏꯝꯐꯥꯜ ꯋꯦꯁ, ꯏꯝꯐꯥꯜ ꯏꯁ ꯑꯃꯁꯨꯡ ꯕꯤꯁꯅꯨꯄꯨꯔ ꯗꯤꯁꯇ꯭ꯔꯤꯛꯅ ꯃꯩꯇꯩꯁꯤꯡꯅ ꯅꯝꯅ ꯈꯨꯟꯗꯥꯕꯅꯤ꯫ ꯃꯥꯏꯀꯩ ꯈꯨꯗꯤꯡꯃꯛꯇ ꯃꯨꯛꯅꯔꯤꯕ ꯐꯨꯔꯨꯞꯁꯤꯡꯅ ꯈꯨꯟꯗꯥꯔꯕꯁꯨ ꯀꯥꯡꯄꯣꯛꯄꯤ ꯗꯤꯁꯇ꯭ꯔꯤꯛꯀꯤ ꯃꯤꯌꯥꯝꯒꯤ ꯅꯣꯡꯃꯒꯤ ꯄꯨꯟꯁꯤꯗ ꯃꯊꯧ ꯇꯥꯕ ꯄꯣꯠꯂꯝꯁꯤꯡ ꯐꯪꯍꯟꯅꯕ ꯂꯩꯉꯥꯛꯅ ꯊꯕꯛ ꯂꯧꯈꯠꯄꯒ ꯂꯣꯏꯅꯅ ꯁꯦꯀ꯭ꯌꯨꯔꯤꯇꯤ ꯐꯣꯔꯁꯅ ꯉꯥꯛꯁꯦꯟꯗꯨꯅ ꯃꯊꯧ ꯇꯥꯕ ꯄꯣꯠꯂꯝꯁꯤꯡ ꯄꯨꯁꯤꯜꯂꯤ꯫ ꯄꯟꯕ ꯌꯥꯕꯗꯤ ꯁꯦꯀ꯭ꯌꯨꯔꯤꯇꯤ ꯑꯦꯖꯦꯟꯁꯤꯁꯤꯡꯅ ꯀꯥꯡꯄꯣꯛꯄꯤꯒꯤ ꯃꯤꯌꯥꯝꯗ ꯃꯊꯧ ꯇꯥꯕ ꯄꯣꯠꯂꯝꯁꯤꯡ ꯐꯪꯍꯟꯅꯕ ꯍꯣꯠꯅꯕꯗ ꯂꯝꯕꯤ ꯊꯤꯡꯂꯛꯄꯒ ꯃꯔꯤ ꯂꯩꯅꯅ ꯅꯨꯃꯤꯠ ꯈꯔꯅꯤꯒꯤ ꯃꯃꯥꯡꯗ ꯄꯨꯂꯤꯁꯅ ꯅꯥꯒꯥ ꯐꯨꯔꯨꯞꯀꯤ ꯃꯤꯑꯣꯏ ꯇꯔꯨꯛ ꯐꯥꯒꯠꯈꯤꯕ ꯂꯩꯈꯤꯕꯅꯤ꯫ ꯍꯧꯈꯤꯕ ꯆꯍꯤ 2023ꯒꯤ ꯃꯦ 3ꯗꯒꯤ ꯍꯧꯔꯛꯈꯤꯕ ꯏꯔꯥꯡ ꯗ ꯃꯩ ꯑꯃꯗꯤ ꯀꯨꯀꯤꯁꯤꯡꯒꯤ ꯃꯔꯛꯇ ꯀꯟꯅ ꯃꯨꯛꯅꯈꯤꯕ ꯑꯗꯨ ꯇꯞꯊꯔꯕ ꯃꯇꯨꯡꯗ ꯀꯨꯀꯤ ꯑꯃꯁꯨꯡ ꯅꯥꯒꯥꯁꯤꯡꯒꯤ ꯃꯔꯛꯇ ꯀꯟꯅ ꯃꯨꯛꯅꯔꯛꯄꯒꯤ ꯍꯧꯖꯤꯛ ꯐꯥꯎꯕꯗ ꯃꯤ 300 ꯂꯣꯝ ꯁꯤꯔꯒ ꯂꯤꯁꯤꯡ ꯀꯌꯥꯅ ꯁꯣꯛꯄꯇ ꯅꯠꯇꯅ ꯌꯨꯝ ꯂꯤꯁꯤꯡ ꯂꯤꯁꯤꯡ ꯃꯥꯡ ꯇꯥꯛꯈꯤꯗꯨꯅ ꯃꯤ ꯂꯤꯁꯤꯡ ꯀꯌꯥ ꯍꯧꯖꯤꯛꯁꯨ ꯃꯌꯨꯝꯗ ꯂꯩꯕ ꯐꯪꯅꯗ꯭ꯔꯤ꯫ ꯆꯩꯔꯛꯁꯤꯗ ꯍꯧꯈꯤꯕ ꯊꯥꯡꯖ ꯅꯨꯃꯤꯠꯇ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯄ꯭ꯔꯤꯁꯥꯏꯗ ꯇꯧꯗꯨꯅ ꯁꯦꯀ꯭ꯌꯨꯔꯤꯇꯤ ꯑꯦꯖꯦꯟꯁꯤꯁꯤꯡꯒꯤ ꯃꯀꯣꯛ ꯊꯣꯡꯕꯁꯤꯡꯅ ꯁꯔꯨꯛ ꯌꯥꯕ ꯃꯤꯐꯝ ꯑꯃꯅ ꯃꯅꯤꯄꯨꯔꯒꯤ ꯍꯧꯖꯤꯛ ꯑꯣꯏꯔꯤꯕ ꯐꯤꯕꯝꯒꯤ ꯃꯇꯥꯡꯗ ꯀꯨꯞꯅ ꯈꯟꯅꯔꯕ ꯃꯇꯨꯡꯗ ꯃꯅꯤꯄꯨꯔꯗ ꯊꯣꯛꯂꯤꯕ ꯊꯧꯗꯣꯛꯁꯤꯡꯒꯤ ꯃꯇꯥꯡꯗ ꯊꯤꯒꯠꯄꯒꯤ ꯊꯕꯛꯁꯤꯡ ꯃꯇꯝ ꯁꯜꯍꯟꯅꯕ ꯋꯥꯐꯝ ꯍꯣꯝ ꯃꯤꯅꯤꯁꯇꯔꯗ ꯊꯝꯈꯤꯕꯅꯤ꯫ ꯅꯥꯒꯥ ꯑꯃꯗꯤ ꯀꯨꯀꯤꯁꯤꯡꯒꯤ ꯃꯔꯛꯇ ꯊꯣꯛꯂꯤꯕ ꯏꯔꯥꯡ ꯌꯥꯎꯅ ꯃꯅꯤꯄꯨꯔꯗ ꯊꯣꯛꯈꯤꯕ ꯏꯔꯥꯡꯁꯤꯡꯒꯤ ꯃꯇꯥꯡꯗ ꯆꯦꯟꯅꯕ ꯃꯤꯑꯣꯏꯁꯤꯡ ꯐꯥꯒꯠꯄ ꯉꯝꯗꯅ ꯂꯩꯕꯒꯤ ꯃꯇꯥꯡꯗ ꯌꯨꯅꯤꯌꯟ ꯍꯣꯝ ꯃꯤꯅꯤꯁꯇꯔꯅ ꯍꯛꯆꯤꯟꯅ ꯂꯧꯕ ꯎꯠꯈꯤ ꯍꯥꯏꯔꯤ꯫ ꯁ꯭ꯇꯦꯠꯀꯤ ꯆꯤꯐ ꯃꯤꯅꯤꯁꯇꯔ ꯋꯥꯏ ꯈꯦꯝꯆꯥꯟꯅ ꯚꯔꯆꯨꯑꯦꯜ ꯑꯣꯏꯅ ꯁꯔꯨꯛ ꯌꯥꯈꯤꯕ ꯃꯤꯐꯝ ꯑꯗꯨꯗ ꯅꯥꯔꯀꯣꯇꯤꯛ ꯊ꯭ꯔꯦꯠꯁꯀꯤ ꯃꯇꯥꯡꯗꯁꯨ ꯈꯟꯅꯈꯤꯕꯒ ꯂꯣꯏꯅꯅ ꯑꯀꯟꯕ ꯊꯕꯛꯁꯤꯡ ꯂꯧꯈꯠꯅꯕ ꯌꯨꯅꯤꯌꯟ ꯍꯣꯝ ꯃꯤꯅꯤꯁꯇꯔꯅ ꯈꯪꯍꯟꯈꯤ ꯍꯥꯏꯔꯤ꯫ ꯍꯧꯈꯤꯕ ꯆꯍꯤ 2022ꯗ ꯑꯐꯒꯥꯅꯤꯁꯇꯥꯟꯗ ꯇꯥꯂꯤꯕꯥꯟꯒꯤ ꯂꯩꯉꯥꯛ ꯑꯃ ꯂꯥꯛꯄꯗꯒꯤ ꯅꯥꯔꯀꯣꯇꯤꯛ ꯊ꯭ꯔꯦꯠꯀ ꯃꯔꯤ ꯂꯩꯅꯕ ꯊꯕꯛ ꯄꯨꯝꯅꯃꯛ ꯊꯤꯡꯖꯤꯟꯈꯤꯕꯗꯒꯤ ꯅꯥꯔꯀꯣꯇꯤꯛ ꯗ꯭ꯔꯒꯀ ꯃꯔꯤ ꯂꯩꯅꯕ ꯊꯕꯛꯁꯤꯡꯒꯤ ꯃꯀꯣꯟ ꯑꯣꯏꯔꯤꯕ ꯃ꯭ꯌꯥꯟꯃꯥꯔ, ꯂꯥꯎ ꯑꯃꯁꯨꯡ ꯀꯝꯕꯣꯗꯤꯌꯥꯒꯤ ꯇꯥꯏꯅꯕꯗ ꯂꯩꯔꯤꯕ ꯒꯣꯜꯗꯟ ꯇ꯭ꯔꯥꯏꯡꯒꯜ ꯄꯥꯛꯊꯣꯛ ꯆꯥꯎꯊꯣꯔꯛꯅꯕ ꯃꯅꯤꯄꯨꯔꯤ ꯀꯣꯔꯤꯗꯣꯔ ꯐꯥꯎꯗꯨꯅ ꯗ꯭ꯔꯒꯀꯤ ꯂꯝꯕꯤ ꯑꯣꯏꯔꯛꯄꯒꯤ ꯋꯥꯐꯝꯁꯨ ꯗꯤꯜꯂꯤꯒꯤ ꯃꯤꯐꯝ ꯑꯗꯨꯗ ꯈꯟꯅꯈꯤꯕꯅꯤ꯫ ꯁꯤꯕꯒꯤ ꯆꯩꯔꯥꯛꯀꯤ ꯃꯥꯌꯣꯛꯇ ꯇꯧꯔꯛꯈꯤꯕ ꯑꯄꯤꯜ ꯀꯣꯔꯠꯅ ꯔꯤꯖꯦꯛ ꯇꯧꯈ꯭ꯔꯦ꯫ ꯍꯧꯈꯤꯕ ꯆꯍꯤ 2008ꯇ ꯑꯍꯃꯗꯥꯕꯥꯗꯇ ꯁꯦꯔꯤꯌꯦꯜ ꯕ꯭ꯂꯥꯁ ꯇꯧꯗꯨꯅ ꯄꯨꯟꯅ ꯃꯤꯑꯣꯏ 56 ꯂꯩꯈꯤꯗꯕ ꯑꯃꯗꯤ ꯀꯌꯥ ꯑꯃꯅ ꯑꯁꯣꯛ ꯑꯄꯟ ꯅꯪꯈꯤꯕ ꯊꯧꯗꯣꯛ ꯑꯗꯨꯗ ꯆꯦꯟꯅꯕ ꯃꯔꯥꯜ ꯂꯩꯕ ꯃꯤꯑꯣꯏ 38ꯕꯨ ꯁꯤꯕꯒꯤ ꯆꯩꯔꯥꯛ ꯑꯃꯗꯤ 11ꯕꯨꯅ ꯃꯄꯨꯟꯁꯤ ꯆꯨꯞꯄꯒꯤ ꯑꯣꯏꯅ ꯖꯦꯜꯗ ꯂꯩꯅꯕꯒꯤ ꯀꯣꯔꯠꯅ ꯄꯤꯈꯤꯕ ꯗꯤꯔꯦꯛꯇꯤꯚ ꯑꯗꯨꯒꯤ ꯃꯥꯌꯣꯛꯇ ꯑꯄꯤꯜ ꯇꯧꯔꯛꯈꯤꯕ ꯑꯗꯨ ꯒꯨꯖꯔꯥꯠ ꯍꯥꯏ ꯀꯣꯔꯠꯅ ꯔꯤꯖꯦꯛ ꯇꯧꯈ꯭ꯔꯦ꯫ ꯑꯍꯃꯗꯥꯕꯥꯗ ꯁꯦꯔꯤꯌꯦꯜ ꯕ꯭ꯂꯥꯁꯇ ꯃꯔꯤ ꯂꯩꯅꯅ ꯁꯤꯕꯒꯤ ꯆꯩꯔꯥꯛ ꯑꯃꯗꯤ ꯃꯄꯨꯟꯁꯤ ꯆꯨꯞꯄꯒꯤ ꯑꯣꯏꯅ ꯖꯦꯜꯗ ꯂꯩꯕꯒꯤ ꯄꯤꯈꯤꯕ ꯚꯔꯗꯤꯛ ꯑꯗꯨꯕꯨ ꯍꯟꯗꯣꯛꯅꯕ ꯊꯥꯔꯛꯈꯤꯕ ꯑꯄꯤꯜ ꯑꯗꯨ ꯒꯨꯖꯔꯥꯠ ꯍꯥꯏ ꯀꯣꯔꯠꯀꯤ ꯖꯁꯇꯤꯁ ꯑꯦ.ꯋꯥꯏ. ꯀꯣꯛꯖꯦ ꯑꯃꯗꯤ ꯁꯃꯤꯔ ꯗꯥꯚꯦꯒꯤ ꯕꯦꯟꯆ ꯑꯃꯅ ꯔꯤꯖꯦꯛ ꯇꯧꯔꯗꯨꯅ ꯃꯔꯥꯜ ꯂꯩꯕ ꯃꯤꯑꯣꯏꯁꯤꯡ ꯑꯗꯨ ꯇꯦꯔꯔ ꯑꯣꯔꯒꯅꯥꯏꯖꯦꯁꯟ ꯏꯟꯗꯤꯌꯟ ꯃꯨꯖꯥꯍꯤꯗꯤꯟ, ꯑꯥꯏ.ꯑꯦꯝ.ꯒꯤ ꯃꯦꯝꯕꯔ ꯉꯥꯛꯇꯅꯤ ꯍꯥꯏꯅꯁꯨ ꯕꯦꯟꯆ ꯑꯗꯨꯅ ꯃꯈꯥ ꯇꯥꯅ ꯐꯣꯡꯗꯣꯛꯈꯤ꯫ ꯋꯥꯌꯥꯅꯥꯗ ꯆꯤꯡ ꯅꯤꯡꯈꯥꯏꯔꯛꯄꯗꯒꯤ ꯃꯤꯑꯣꯏ ꯑꯍꯨꯝ ꯁꯤꯔꯦ, ꯇꯔꯦꯠ ꯊꯤꯕ ꯈꯪꯗ꯭ꯔꯤ꯫ ꯀꯨꯝꯖꯥ 2024ꯒꯤ ꯖꯨꯂꯥꯏ 30ꯗ ꯀꯦꯔꯂꯥꯒꯤ ꯋꯥꯌꯥꯅꯥꯗ ꯆꯤꯡ ꯅꯤꯡꯈꯥꯏꯔꯛꯇꯨꯅ ꯌꯨꯝ ꯀꯌꯥ ꯅꯟꯁꯤꯟꯈꯤꯕꯗ ꯃꯤꯑꯣꯏ 300ꯒꯤ ꯃꯊꯛꯇ ꯁꯤꯗꯨꯅ ꯑꯋꯥ ꯑꯅꯥ ꯇꯥꯈꯤꯕꯒꯤ ꯃꯃꯤ ꯉꯁꯤ ꯐꯥꯎꯕ ꯃꯐꯝ ꯑꯁꯤꯗ ꯇꯥꯔꯤꯉꯩ, ꯉꯁꯤ ꯃꯐꯝ ꯑꯁꯤꯃꯛꯇꯗ ꯂꯩꯕ ꯀꯂꯥꯗꯤꯗ ꯆꯤꯡ ꯅꯤꯡꯈꯥꯏꯔꯛꯇꯨꯅ ꯃꯤꯑꯣꯏ ꯑꯍꯨꯝ ꯁꯤꯔꯦ ꯑꯃꯁꯨꯡ ꯇꯔꯦꯠ ꯊꯤꯕ ꯈꯪꯗ꯭ꯔꯦ ꯍꯥꯏꯔꯤ꯫ ꯑꯦꯖꯦꯟꯁꯤꯒꯤ ꯄꯥꯎꯅ ꯐꯣꯡꯗꯣꯔꯛꯄꯗ, ꯆꯤꯡ ꯅꯤꯡꯈꯥꯏꯕꯒꯤ ꯊꯧꯗꯣꯛ ꯑꯗꯨ ꯋꯥꯌꯥꯅꯥꯗꯒꯤ ꯃꯦꯞꯄꯥꯗꯤ ꯃꯅꯥꯛꯇ ꯂꯩꯕ ꯀꯂꯥꯗꯤꯗ ꯍꯧꯖꯤꯛ ꯍꯧꯖꯤꯛ ꯄꯥꯏꯈꯠꯂꯤꯕ ꯇꯅꯦꯜ ꯄ꯭ꯔꯣꯖꯦꯛ ꯑꯃꯒꯤ ꯃꯅꯥꯛꯇ ꯊꯣꯛꯈꯤꯕꯅꯤ꯫ ꯆꯤꯡ ꯅꯤꯡꯈꯥꯏꯔꯛꯄ ꯑꯗꯨꯅ ꯅꯟꯁꯤꯟꯈꯤꯕ ꯃꯤꯑꯣꯏꯁꯤꯡ ꯑꯁꯤ ꯑꯌꯥꯝꯕꯅ ꯁꯤꯟꯃꯤꯁꯤꯡꯅꯤ ꯍꯥꯏꯔꯤ꯫ ꯆꯩꯔꯛꯁꯤꯗ ꯀꯦꯔꯂꯥꯒꯤ ꯋꯦꯗꯔ ꯗꯤꯄꯥꯔꯠꯃꯦꯟꯠꯅ ꯋꯥꯌꯥꯅꯥꯗ ꯑꯃꯁꯨꯡ ꯀꯣꯖꯤꯀꯣꯗꯦ ꯗꯤꯁꯇ꯭ꯔꯤꯛꯇ ꯃꯈꯥ ꯇꯥꯅ ꯑꯀꯟꯕ ꯅꯣꯡ ꯆꯨꯈꯤꯒꯅꯤ ꯑꯃꯁꯨꯡ ꯆꯤꯡ ꯅꯤꯡꯈꯥꯏꯕꯅꯆꯤꯡꯕ ꯊꯧꯗꯣꯛ ꯊꯣꯔꯛꯈꯤꯕ ꯌꯥꯏ ꯍꯥꯏꯅ ꯔꯦꯗ ꯑꯦꯂꯔꯠ ꯂꯥꯎꯊꯣꯛꯈ꯭ꯔꯦ ꯍꯥꯏꯔꯤ꯫ BLAꯅ ꯄꯥꯀꯤꯁꯇꯥꯟ ꯂꯥꯟꯃꯤ 17 ꯍꯥꯠꯈ꯭ꯔꯦ꯫ ꯄꯥꯀꯤꯁꯇꯥꯟ ꯂꯩꯉꯥꯛꯅ ꯑꯊꯤꯡꯕ ꯊꯝꯈ꯭ꯔꯕ ꯕꯦꯂꯨꯆꯤꯁꯇꯥꯟ ꯂꯤꯕꯔꯦꯁꯟ ꯑꯥꯔꯃꯤ, BLAꯒꯤ ꯀꯦꯗꯔꯁꯤꯡꯅ ꯂꯨꯝꯗꯨꯅ ꯆꯠꯊꯔꯛꯈꯤꯕ ꯂꯥꯟꯗꯥ ꯑꯃꯗ ꯄꯥꯀꯤꯁꯇꯥꯟꯒꯤ ꯂꯥꯟꯃꯤ 17 ꯁꯤꯈ꯭ꯔꯦ ꯑꯃꯁꯨꯡ 15ꯅ ꯐꯥꯗꯨꯅ ꯄꯨꯈ꯭ꯔꯦ ꯍꯥꯏꯔꯤ꯫ ꯊꯧꯗꯣꯛ ꯑꯗꯨ ꯕꯦꯂꯨꯆꯤꯁꯇꯥꯟꯒꯤ ꯖꯤꯌꯥꯔꯥ ꯗꯤꯁꯇ꯭ꯔꯤꯛꯇ ꯊꯣꯛꯈꯤꯕꯅꯤ꯫ ꯄꯥꯀꯤꯁꯇꯥꯟꯒꯤ ꯂꯥꯟꯃꯤꯁꯤꯡ ꯑꯗꯨꯅ ꯃꯪꯒꯤ ꯗꯥꯝ ꯄ꯭ꯔꯣꯖꯦꯛ ꯉꯥꯛ ꯁꯦꯜꯂꯤꯉꯩꯗ BLAꯒꯤ ꯂꯥꯟꯃꯤꯁꯤꯡꯅ ꯂꯨꯝꯗꯨꯅ ꯂꯥꯟꯗꯥ ꯆꯠꯊꯔꯛꯈꯤꯕꯅꯤ ꯍꯥꯏꯔꯤ꯫ ꯂꯥꯟꯗꯥ ꯑꯗꯨꯗ ꯁ꯭ꯇꯦꯁꯟ ꯍꯥꯎꯁ ꯑꯣꯐꯤꯁꯥꯔ ꯑꯅꯤ ꯌꯥꯎꯅ ꯄꯨꯂꯤꯁ ꯄꯥꯔꯁꯣꯅꯦꯜ 17 ꯁꯤꯈꯤ ꯍꯥꯏꯔꯤ꯫ BLAꯒꯤ ꯂꯥꯟꯃꯤꯁꯤꯡꯅ ꯄꯨꯂꯤꯁ ꯄꯥꯔꯁꯣꯅꯦꯜꯁꯤꯡꯗ ꯂꯥꯟꯗꯥꯔꯝꯂꯕ ꯃꯇꯨꯡꯗ ꯑꯃꯝꯕꯒꯤ ꯈꯨꯗꯣꯡꯆꯥꯕ ꯂꯧꯗꯨꯅ ꯃꯐꯝ ꯑꯗꯨ ꯊꯥꯗꯣꯛꯇꯨꯅ ꯈꯣꯡꯂꯩ ꯊꯨꯅ ꯆꯠꯈ꯭ꯔꯦ ꯍꯥꯏꯅꯁꯨ ꯁꯦꯀ꯭ꯌꯨꯔꯤꯇꯤꯒꯤ ꯁꯣꯔꯁ ꯑꯃꯅ ꯐꯣꯡꯗꯣꯔꯛꯂꯤ꯫ BLAꯒꯤ ꯂꯥꯟꯗꯥꯗ ꯂꯩꯈꯤꯗ꯭ꯔꯕ ꯄꯥꯔꯁꯣꯅꯦꯜꯁꯤꯡ ꯑꯗꯨ ꯃꯄꯨꯡ ꯐꯥꯕ ꯏꯀꯥꯏ ꯈꯨꯝꯅꯕ ꯎꯠꯂꯕ ꯃꯇꯨꯡꯗ ꯃꯈꯣꯏ ꯃꯈꯣꯏꯒꯤ ꯄꯣꯛꯅꯐꯝ ꯂꯝꯗꯝꯁꯤꯡꯗ ꯊꯤꯟꯈ꯭ꯔꯦ ꯍꯥꯏꯅꯁꯨ ꯁꯦꯀ꯭ꯌꯨꯔꯤꯇꯤ ꯐꯣꯔꯁꯀꯤ ꯃꯥꯏꯀꯩꯗꯒꯤ ꯐꯣꯡꯗꯣꯔꯛꯈ꯭ꯔꯦ꯫ ꯆꯥꯏꯅꯥꯅ ꯍꯥꯟꯅꯒꯤ ꯑꯣꯐꯤꯁꯤꯌꯦꯜ ꯑꯃ ꯁꯤꯕꯒꯤ ꯆꯩꯔꯥꯛ ꯄꯤꯈ꯭ꯔꯦ꯫ ꯏꯁꯇꯔꯟ ꯆꯥꯏꯅꯥꯗ ꯂꯩꯕ ꯀꯣꯔꯠ ꯑꯃꯅ ꯗꯣꯂꯔ ꯃꯤꯂꯤꯌꯟ 325 ꯔꯣꯝ ꯁꯦꯟꯖꯥ ꯊꯨꯝꯖꯥ ꯇꯧꯈꯤ ꯍꯥꯏꯕꯒꯤ ꯃꯔꯥꯜꯗ ꯍꯥꯟꯅꯒꯤ ꯁꯤꯇꯤ ꯑꯣꯐꯤꯁꯤꯌꯦꯜ ꯑꯃ ꯁꯤꯕꯒꯤ ꯆꯩꯔꯥꯛ ꯄꯤꯈ꯭ꯔꯦ꯫ ꯃꯤꯑꯣꯏ ꯑꯁꯤꯅ ꯍꯧꯈꯤꯕ ꯆꯍꯤ 30 ꯔꯣꯝ ꯑꯁꯤꯗ ꯌꯨꯋꯥꯟ ꯕꯤꯂꯤꯌꯟ 2.2ꯒꯤ ꯃꯊꯛꯇ ꯀꯥꯡꯂꯣꯟꯒꯤ ꯋꯥꯡꯃꯗ ꯁꯦꯟꯖꯥ ꯊꯨꯝꯖꯥ ꯇꯧꯈꯤꯕꯅꯤ ꯍꯥꯏꯅ ꯀꯣꯔꯠꯅ ꯃꯔꯥꯜ ꯁꯤꯈꯤ꯫ ꯌꯪ ꯌꯣꯂꯤꯟ ꯀꯧꯕ ꯍꯥꯟꯅꯒꯤ ꯁꯤꯇꯤ ꯑꯣꯐꯤꯁꯤꯌꯦꯜ ꯑꯗꯨ ꯀꯨꯝꯖꯥ 1993ꯗꯒꯤ 2023 ꯐꯥꯎꯕ ꯅꯤꯡꯖꯥꯡ ꯁꯤꯇꯤꯒꯤ ꯇꯣꯉꯥꯟ ꯇꯣꯉꯥꯟꯕ ꯄꯣꯖꯤꯁꯟꯁꯤꯡꯗ ꯃꯊꯧ ꯇꯧꯔꯛꯈꯤꯕꯅꯤ꯫ ꯃꯤꯑꯣꯏ ꯑꯁꯤ ꯃꯉꯣꯟꯗ ꯄꯤꯔꯤꯕ ꯃꯇꯤꯛ ꯃꯌꯥꯏ ꯂꯥꯟꯅ ꯁꯤꯖꯤꯟꯅꯕ ꯑꯃꯁꯨꯡ ꯃꯅꯤ ꯂꯣꯟꯗ꯭ꯔꯤꯡꯒ ꯃꯔꯤ ꯂꯩꯅꯕ ꯀꯦꯁꯁꯤꯡꯗ ꯀꯣꯔꯠꯅ ꯃꯔꯥꯜ ꯂꯩꯔꯤ ꯍꯥꯏꯅ ꯂꯥꯎꯊꯣꯔꯛꯈꯤꯕꯅꯤ꯫ ꯆꯥꯏꯅꯥꯗ ꯊꯣꯛꯄ ꯏꯁꯤꯡ ꯏꯆꯥꯎꯗ ꯃꯤꯑꯣꯏ 15 ꯂꯩꯈꯤꯗ꯭ꯔꯦ꯫ ꯂꯩꯉꯥꯛꯅ ꯔꯦꯁꯀ꯭ꯌꯨ ꯑꯣꯄꯔꯦꯁꯟꯒꯤ ꯊꯕꯛ ꯂꯦꯞꯇꯅ ꯆꯠꯊꯔꯤ꯫ ꯆꯥꯏꯅꯥꯗ ꯈꯪꯍꯧꯗꯅ ꯊꯣꯛꯂꯛꯈꯤꯕ ꯏꯁꯤꯡ ꯏꯆꯥꯎꯅ ꯃꯔꯝ ꯑꯣꯏꯔꯒ ꯃꯤꯑꯣꯏ 15 ꯂꯩꯈꯤꯗ꯭ꯔꯦ꯫ ꯃꯤꯑꯣꯏ ꯀꯌꯥ ꯑꯃꯅ ꯑꯁꯣꯛ ꯑꯄꯟ ꯅꯪꯈ꯭ꯔꯦ, ꯑꯗꯨꯒ ꯃꯤꯑꯣꯏ ꯂꯤꯁꯤꯡ ꯀꯌꯥꯅ ꯃꯌꯨꯝ ꯃꯀꯩ ꯊꯥꯗꯣꯛꯇꯨꯅ ꯁꯥꯐꯒꯗꯕ ꯃꯐꯝꯁꯤꯡꯗ ꯂꯥꯟꯖꯦꯟꯅꯈ꯭ꯔꯦ ꯍꯥꯏꯅ ꯆꯥꯏꯅꯥꯗ ꯕꯦꯁ ꯇꯧꯕ ꯅ꯭ꯌꯨꯁ ꯑꯦꯖꯦꯟꯁꯤ ꯑꯃꯅ ꯔꯤꯄꯣꯔꯠ ꯇꯧꯔꯛꯂꯤ꯫ ꯔꯤꯄꯣꯔꯠ ꯑꯁꯤꯒꯤ ꯃꯇꯨꯡ ꯏꯟꯅ, ꯂꯩꯈꯣꯝ ꯂꯩꯅꯥꯡꯒ ꯂꯣꯏꯅꯅ ꯑꯀꯟꯕ ꯏꯁꯤꯡ ꯏꯆꯦꯜꯅ ꯒ꯭ꯋꯥꯡꯁꯤꯒꯤ ꯁꯥꯎꯗꯔꯟ ꯔꯤꯖꯟꯗ ꯂꯩꯔꯤꯕ ꯔꯤꯖꯔꯚꯔ ꯗꯥꯝ ꯑꯃꯒꯤ ꯀꯟꯀ꯭ꯔꯤꯠ ꯋꯥꯜ ꯅꯝꯈꯥꯏꯗꯨꯅ ꯏꯁꯤꯡ ꯏꯆꯥꯎ ꯊꯣꯛꯇꯨꯅ ꯃꯤꯑꯣꯏ ꯀꯌꯥ ꯂꯩꯈꯤꯗꯕꯒ ꯂꯣꯏꯅꯅ ꯀꯌꯥ ꯑꯃꯅ ꯑꯁꯣꯛ ꯑꯄꯟ ꯅꯪꯈꯤꯕꯒꯤ ꯅꯨꯡꯉꯥꯏꯇꯕ ꯊꯧꯗꯣꯛ ꯑꯁꯤ ꯊꯣꯛꯈꯤꯕꯅꯤ꯫ ꯈꯪꯍꯧꯗꯅ ꯊꯣꯛꯂꯛꯈꯤꯕ ꯏꯁꯤꯡ ꯏꯆꯥꯎ ꯑꯗꯨꯗ ꯑꯋꯥ ꯑꯅꯥ ꯇꯥꯔꯕ ꯃꯤꯑꯣꯏꯁꯤꯡꯕꯨ ꯔꯦꯁꯀ꯭ꯌꯨ ꯇꯧꯗꯨꯅ ꯔꯤꯍꯦꯕꯤꯂꯤꯇꯦꯁꯟꯒꯤ ꯊꯕꯛ ꯂꯦꯞꯇꯅ ꯆꯠꯊꯔꯤ꯫ ꯑꯗꯨꯒ ꯃꯈꯥ ꯇꯥꯅ ꯊꯤꯕ ꯈꯪꯗꯅ ꯂꯩꯔꯤꯕ ꯃꯤꯑꯣꯏ ꯀꯌꯥꯕꯨ ꯔꯦꯁꯀ꯭ꯌꯨ ꯋꯥꯔꯀꯔꯁꯤꯡꯅ ꯇꯣꯉꯥꯟ ꯇꯣꯉꯥꯟꯕ ꯔꯦꯁꯀ꯭ꯌꯨ ꯏꯀ꯭ꯋꯤꯞꯃꯦꯟꯠꯁꯤꯡ ꯁꯤꯖꯤꯟꯅꯗꯨꯅ ꯊꯤꯕ ꯍꯨꯝꯕꯒꯤ ꯊꯕꯛ ꯆꯠꯊꯔꯤ ꯍꯥꯏꯅ ꯐꯣꯡꯗꯣꯔꯛꯂꯤ꯫ ꯑꯃꯔꯣꯝꯗ, ꯇꯥꯏꯐꯨꯟ ꯃꯦꯁꯛꯇ ꯑꯀꯟꯕ ꯃꯑꯣꯡꯗ ꯂꯦꯞꯄ ꯂꯩꯇꯅ ꯅꯣꯡ ꯆꯨꯗꯨꯅ ꯊꯣꯛꯂꯛꯈꯤꯕ ꯏꯁꯤꯡ ꯏꯆꯥꯎ ꯑꯗꯨꯅ ꯃꯔꯝ ꯑꯣꯏꯔꯒ ꯒꯨꯋꯥꯡꯁꯤꯗ ꯂꯩꯕ ꯃꯤꯑꯣꯏ ꯃꯉꯥ ꯂꯩꯈꯤꯗ꯭ꯔꯦ ꯍꯥꯏꯔꯤ꯫ ꯑꯣꯊꯣꯔꯤꯇꯤꯒꯤ ꯃꯥꯏꯀꯩꯗꯒꯤ ꯐ꯭ꯂꯗ ꯀꯟꯇ꯭ꯔꯣꯜ ꯏꯃꯔꯖꯦꯟꯁꯤ ꯔꯦꯁꯄꯣꯟꯁ ꯅꯧꯅ ꯍꯥꯡꯗꯣꯛꯇꯨꯅ ꯃꯤꯑꯣꯏ 50,000 ꯏꯚꯤꯛ ꯇꯧꯗꯨꯅ ꯁꯥꯐꯒꯗꯕ ꯃꯐꯝꯁꯤꯡꯗ ꯔꯤꯍꯦꯕꯤꯂꯤꯇꯦꯁꯟ ꯇꯧꯕꯒꯤ ꯊꯕꯛ ꯂꯦꯞꯇꯅ ꯆꯠꯊꯔꯤ꯫ ꯒꯨꯋꯥꯡꯁꯤꯗ ꯊꯣꯛꯂꯤꯕ ꯏꯁꯤꯡ ꯏꯆꯥꯎ ꯑꯁꯤꯗ ꯃꯤꯑꯣꯏ ꯅꯤꯄꯥꯟ ꯊꯤꯕ ꯈꯪꯗꯅ ꯂꯩꯔꯤ ꯍꯥꯏꯅꯁꯨ ꯃꯈꯥ ꯇꯥꯔꯛꯂꯤ꯫ ꯃ꯭ꯌꯥꯟꯃꯥꯔ ꯖꯨꯟꯇꯥꯒꯤ ꯐ꯭ꯂꯤꯠꯅ ꯂꯥꯟꯗꯥꯔꯛꯄꯗꯒꯤ ꯈꯨꯟꯖꯥ 10,000 ꯔꯣꯝ ꯂꯥꯟꯖꯦꯟꯅꯈ꯭ꯔꯦ꯫ ꯆꯤꯟꯋꯤꯟ ꯇꯨꯔꯦꯜ ꯄꯔꯤꯡꯗ ꯃ꯭ꯌꯥꯟꯃꯥꯔ ꯂꯩꯉꯥꯛꯀꯤ ꯂꯥꯟꯃꯤꯁꯤꯡꯒꯤ ꯐ꯭ꯂꯤꯠꯅ ꯆꯪꯁꯤꯜꯂꯛꯇꯨꯅ ꯃꯄꯥꯡꯒꯜ ꯀꯜꯂꯕ ꯈꯨꯠꯂꯥꯏꯁꯤꯡ ꯁꯤꯖꯤꯟꯅꯗꯨꯅ ꯑꯦꯇꯦꯛ ꯆꯠꯊꯔꯛꯄꯗꯒꯤ ꯂꯩꯕꯥꯛ ꯑꯗꯨꯒꯤ ꯀꯥꯅꯤ ꯈꯨꯜꯒꯤ ꯈꯨꯟꯖꯥ 10,000 ꯔꯣꯝ ꯂꯥꯟꯖꯦꯟꯅꯈ꯭ꯔꯦ ꯍꯥꯏꯔꯤ꯫ ꯊꯧꯗꯣꯛ ꯑꯁꯤ ꯉꯔꯥꯡ ꯑꯌꯨꯛ ꯄꯨꯡ 8:30 ꯔꯣꯝ ꯇꯥꯔꯛꯄꯗꯒꯤ ꯍꯧꯗꯨꯅ ꯊꯣꯛꯈꯤꯕꯅꯤ꯫ ꯃꯤꯂꯤꯇꯔꯤ ꯖꯨꯟꯇꯥꯒꯤ ꯐ꯭ꯂꯤꯠꯅ ꯂꯥꯟꯗꯥꯔꯛꯄꯒꯤ ꯈꯨꯜ 10 ꯔꯣꯝꯒꯤ ꯈꯨꯟꯖꯥꯁꯤꯡ ꯃꯥꯏꯀꯩ ꯁꯂꯥꯏ ꯈꯪꯗꯅ ꯆꯦꯟꯅꯈꯤꯕꯅꯤ ꯍꯥꯏꯔꯤ꯫ ꯑꯗꯨꯒ ꯐ꯭ꯂꯤꯠꯁꯤꯡ ꯑꯗꯨ ꯇꯨꯔꯦꯜ ꯑꯁꯤꯒꯤ ꯄꯔꯤꯡꯗ 26 ꯐ꯭ꯂꯤꯠ ꯗꯦꯛ ꯑꯥꯏꯔꯟ ꯍꯨꯜ ꯚꯦꯁꯦꯜꯁꯤꯡ ꯑꯃꯁꯨꯡ ꯅꯦꯚꯦꯜ ꯕꯣꯠ ꯑꯅꯤ ꯌꯥꯎꯏ꯫ ꯃꯈꯣꯏꯅ ꯑꯂꯣꯟ ꯇꯥꯎꯟꯁꯤꯞ ꯑꯃꯁꯨꯡ ꯃꯤꯟꯗꯨꯋꯥꯟ ꯖꯦꯇꯤꯗꯒꯤ ꯊꯧꯖꯤꯜꯂꯛꯈꯤꯕꯅꯤ ꯍꯥꯏꯔꯤ꯫ ꯇꯨꯔꯦꯜ ꯑꯁꯤꯒꯤ ꯄꯔꯤꯡꯗ ꯃꯄꯥꯡꯒꯜ ꯀꯜꯂꯕ ꯈꯨꯠꯁꯨ ꯈꯨꯠꯂꯥꯏꯁꯤꯡ ꯄꯨꯗꯨꯅ ꯆꯪꯁꯤꯜꯂꯛꯂꯒ ꯈꯨꯟꯖꯥꯁꯤꯡ ꯇꯝꯅ ꯑꯦꯇꯦꯛ ꯆꯠꯊꯔꯛꯈꯤꯕꯗ ꯅꯠꯇꯅ ꯀꯪꯐꯥꯜꯒꯤ ꯁꯔꯨꯛꯇꯒꯤ ꯂꯥꯟꯃꯤꯁꯤꯡ ꯗꯤꯄ꯭ꯂꯣꯏ ꯇꯧꯁꯤꯜꯂꯛꯈ꯭ꯔꯦ꯫ ꯐꯤꯚꯝ ꯑꯁꯤꯗꯒꯤ ꯈꯨꯟꯖꯥꯁꯤꯡꯅ ꯊꯋꯥꯏ ꯀꯟꯖꯅꯕꯒꯤꯗꯃꯛ ꯃꯌꯨꯝ ꯊꯥꯗꯣꯛꯇꯨꯅ ꯂꯥꯟꯖꯦꯟꯅꯈꯤꯕꯅꯤ ꯍꯥꯏꯔꯤ꯫ ꯆꯤꯟꯋꯤꯟ ꯇꯨꯔꯦꯜ ꯑꯁꯤ ꯅꯣꯡꯖꯨ ꯊꯥꯗꯗꯤ ꯑꯆꯧꯕ ꯃꯈꯜꯒꯤ ꯖꯍꯥꯖꯁꯤꯡ ꯆꯠꯊꯣꯛ ꯆꯠꯁꯤꯟ ꯇꯧꯕꯗ ꯈꯨꯗꯣꯡꯆꯥꯕꯗꯒꯤ ꯂꯥꯟꯃꯤꯅ ꯇꯨꯔꯦꯜ ꯑꯁꯤꯕꯨ ꯈꯨꯠꯁꯨ ꯈꯨꯠꯂꯥꯏ ꯑꯃꯁꯨꯡ ꯃꯔꯨꯁꯤꯡ ꯄꯨꯊꯣꯛ ꯄꯨꯁꯤꯟ ꯇꯧꯕꯅꯆꯤꯡꯕ ꯊꯕꯛꯁꯤꯡꯗ ꯁꯤꯖꯤꯟꯅꯔꯛꯄꯅꯤ ꯍꯥꯏꯔꯤ꯫ ꯊꯥ ꯑꯁꯤꯒꯤ 4ꯗꯒꯤ ꯍꯧꯅ ꯇꯣꯉꯥꯟ ꯇꯣꯉꯥꯟꯕ ꯖꯍꯥꯖ 46 ꯆꯪꯁꯤꯟꯕ ꯍꯧꯔꯛꯈ꯭ꯔꯕꯅꯤ ꯍꯥꯏꯅꯁꯨ ꯈꯨꯟꯖꯥꯁꯤꯡꯅ ꯐꯣꯡꯗꯣꯛꯅꯔꯛꯈ꯭ꯔꯦ꯫ ꯁ꯭ꯇꯥꯔꯂꯤꯡꯛ ꯁꯦꯇꯦꯂꯥꯏꯠ ꯏꯟꯇꯔꯅꯦꯠ ꯗꯤꯚꯥꯏꯁꯇꯒꯤ ꯌꯨꯖꯔ ꯗꯦꯇꯥꯁꯤꯡ ꯈꯣꯝꯖꯤꯟꯕ ꯍꯧꯈ꯭ꯔꯦ꯫ ꯃ꯭ꯌꯥꯟꯃꯥꯔꯒꯤ ꯁꯒꯦꯟ ꯔꯤꯖꯟꯗ ꯂꯩꯕ ꯄꯥꯜ ꯇꯥꯎꯟꯁꯤꯞ ꯄꯤꯄꯜꯁ ꯑꯦꯗꯃꯤꯅꯤꯁꯇ꯭ꯔꯦꯁꯟ ꯇꯤꯝ, PATꯅ ꯁ꯭ꯇꯥꯔꯂꯤꯡꯛ ꯁꯦꯇꯦꯂꯥꯏꯠ ꯏꯟꯇꯔꯅꯦꯠ ꯗꯤꯚꯥꯏꯁꯁꯤꯡꯗꯒꯤ ꯌꯨꯖꯔ ꯗꯦꯇꯥꯁꯤꯡ ꯈꯣꯝꯖꯤꯟꯕ ꯍꯧꯈ꯭ꯔꯦ ꯍꯥꯏꯅ ꯔꯤꯖꯟ ꯑꯁꯤꯒꯤ ꯑꯣꯐꯤꯁꯤꯌꯦꯜꯁꯤꯡꯅ ꯐꯣꯡꯗꯣꯛꯈ꯭ꯔꯦ꯫ PATꯅ ꯈꯣꯝꯖꯤꯜꯂꯤꯕ ꯌꯨꯖꯔ ꯗꯦꯇꯥꯁꯤꯡ ꯑꯁꯤ ꯃꯥꯡꯖꯧꯅꯅ ꯑꯊꯤꯡꯕ ꯊꯝꯈ꯭ꯔꯕꯅꯤ꯫ ꯑꯗꯨꯕꯨ ꯃꯈꯣꯏꯅ ꯈꯣꯝꯖꯤꯜꯂꯕ ꯃꯇꯨꯡꯗ ꯃ꯭ꯌꯥꯟꯃꯥꯔ ꯂꯩꯉꯥꯛꯀꯤ ꯅꯦꯁꯅꯦꯜ ꯌꯨꯅꯤꯇꯤ ꯂꯩꯉꯥꯛꯀꯤ Ministry of Communication, Information and Technology, MOCITꯗ submit ꯇꯧꯒꯅꯤ ꯍꯥꯏꯔꯤ꯫ PATꯒꯤ ꯏꯟꯆꯥꯔꯖꯅ ꯐꯣꯡꯗꯣꯛꯈꯤꯕꯗ, ꯀꯔꯤꯒꯨꯝꯕ ꯁꯒꯦꯟ ꯇꯥꯎꯟꯁꯤꯞꯇ ꯁ꯭ꯇꯥꯔꯂꯤꯡꯛ ꯗꯤꯚꯥꯏꯁꯄꯨ ꯑꯊꯤꯡꯕ ꯊꯝꯂꯛꯂꯕꯗꯤ, ꯃꯗꯨꯒꯤ ꯏ-ꯄꯥꯎ ꯈꯪꯍꯜꯂꯛꯀꯗꯕꯅꯤ ꯍꯥꯏꯕꯒ ꯂꯣꯏꯅꯅ ꯃꯁꯤꯒꯤ ꯏꯟꯐꯣꯔꯃꯦꯁꯟ ꯑꯗꯨ ꯅꯦꯁꯅꯦꯜ ꯌꯨꯅꯤꯇꯤ ꯒꯚꯔꯟꯃꯦꯟꯠꯀꯤ MOCITꯗ ꯄꯤꯒꯅꯤ ꯍꯥꯏꯅꯁꯨ ꯐꯣꯡꯗꯣꯛꯈ꯭ꯔꯦ꯫